ꯃꯄꯨꯔꯣꯏꯕꯒ ꯃꯄꯨꯔꯣꯏꯕꯤꯒ ꯗꯥꯏꯅꯤꯡ ꯇꯦꯕꯜ ꯑꯃꯗ ꯄꯨꯟꯅ ꯐꯝꯃꯒ ꯆꯥꯛ ꯆꯥꯃꯤꯟꯅꯕ ꯍꯥꯏꯕꯁꯤ ꯌꯦꯡꯕꯗ ꯈꯤꯇꯪ ꯅꯨꯡꯉꯥꯏꯖꯗꯦ꯫ ꯅꯨꯄꯥ ꯑꯣꯏꯕꯁꯤꯡꯅ ꯗꯥꯏꯅꯤꯡ ꯇꯦꯕꯜꯗ ꯅꯨꯡꯉꯥꯏꯅ ꯐꯝꯃꯒ ꯆꯥꯛ ꯆꯥꯈ꯭ꯔꯅꯤ, ꯅꯨꯄꯤ ꯑꯣꯏꯕꯤꯁꯤꯡꯅ ꯃꯈꯥꯗ ꯐꯥꯟ ꯃꯣꯔꯥ ꯊꯥꯔꯒ ꯋꯥꯅ ꯆꯥꯛ ꯆꯥꯕ ꯑꯗꯨ ꯌꯦꯡꯕꯗ ꯈꯤꯇꯪ ꯅꯨꯡꯉꯥꯏꯖꯗꯕꯒꯤꯗꯃꯛꯇ ꯑꯩꯒꯤ ꯃꯔꯨꯞ ꯑꯁꯤꯅ ꯗꯥꯏꯅꯤꯡ ꯇꯦꯕꯜ ꯃꯥꯟꯕ ꯃꯣꯔꯥ ꯑꯁꯤ ꯁꯦꯝꯖꯔꯛꯄꯅꯤ꯫ ꯃꯍꯥꯛꯅ ꯃꯣꯔꯥ ꯑꯁꯤ ꯁꯦꯝꯃꯛꯄꯒꯤ ꯄꯥꯎꯗꯝ ꯈꯔ ꯇꯥꯃꯤꯟꯅꯁꯤ ꯃꯌꯥꯝ ꯑꯃꯨꯛ꯫ ꯁꯤ ꯑꯩꯅ ꯁꯥꯈ꯭ꯔꯤꯁꯤꯗꯤ ꯑꯩꯈꯣꯏꯅ ꯃꯔꯨꯞ ꯃꯄꯥꯡꯁꯤꯡ ꯆꯥꯛꯆꯥ ꯍꯩꯖꯥꯟꯅꯕ ꯂꯥꯛꯄ ꯀꯥꯟꯗ ꯅꯨꯄꯥ ꯃꯈꯩꯅ ꯗꯥꯏꯅꯤꯡꯗ ꯆꯥꯈ꯭ꯔꯒ ꯃꯥꯒꯤ ꯅꯨꯄꯥꯁꯤꯡꯒꯤ ꯂꯣꯏꯅꯕꯤ ꯅꯨꯄꯤꯁꯤꯡ ꯍꯥꯏꯇꯥꯔꯦ, ꯃꯈꯣꯏꯅ ꯂꯩꯕꯥꯛ ꯃꯈꯥꯗ ꯆꯥꯕꯗꯨ ꯅꯨꯡꯉꯥꯏꯇꯕ ꯌꯦꯡꯕꯗ ꯑꯩ ꯏꯁꯥꯅꯁꯨ ꯁꯤꯒꯨꯝꯕꯁꯦ ꯁꯥꯕꯒꯤ ꯉꯝꯕꯒꯤ ꯄꯣꯠꯇꯨ ꯂꯩꯕꯅꯤꯅ ꯃꯈꯣꯏꯒꯤ ꯈꯜꯂꯒ ꯍꯥꯏꯇꯥꯔꯦ, ꯁꯤ ꯗꯥꯏꯅꯤꯡ ꯃꯣꯔꯥꯁꯤꯅ ꯃꯣꯏ ꯃꯉꯥ ꯇꯔꯨꯛꯁꯨ ꯐꯝꯖꯕ ꯌꯥꯅꯅꯕ ꯑꯩꯈꯣꯏꯅ ꯁꯣꯝꯗ ꯐꯝꯃꯒ ꯑꯗꯨꯃꯥꯏꯅ ꯇꯧꯔ ꯁꯥꯕ꯫ ꯑꯁꯤꯗꯒꯤ ꯆꯥꯛꯆꯥ ꯃꯣꯔꯥ ꯑꯁꯤꯅ ꯂꯨꯄꯥ 500 ꯂꯩꯕꯅꯦ, ꯍꯧꯖꯤꯛ ꯍꯧꯖꯤꯛ ꯂꯨꯄꯥ 400ꯗ ꯊꯥꯖꯔꯤ꯫ ꯃꯊꯪꯒꯤ ꯄꯣꯠꯐꯝ ꯃꯣꯔꯥ ꯑꯁꯤꯅ ꯂꯨꯄꯥ 600 ꯂꯩꯕꯅꯦ, ꯍꯧꯖꯤꯛ ꯍꯧꯖꯤꯛ ꯂꯨꯄꯥ 500ꯗ ꯊꯥꯖꯔꯤ꯫ ꯃꯊꯪꯒꯤ ꯃꯦꯗꯤꯌꯝ ꯃꯣꯔꯥ ꯑꯁꯤꯅ ꯂꯨꯄꯥ 1000 ꯂꯩꯕꯅꯦ, ꯍꯧꯖꯤꯛ ꯍꯧꯖꯤꯛꯀꯤ ꯑꯣꯏꯅ ꯂꯨꯄꯥ 800ꯗ ꯊꯥꯖꯔꯤ꯫ ꯃꯊꯪꯒꯤ ꯃꯣꯔꯥ ꯈꯔ ꯆꯥꯎꯈꯠꯄ ꯏꯟꯆꯤ 14ꯒꯤ ꯑꯁꯤꯅ ꯂꯨꯄꯥ 2000 ꯂꯩꯕꯅꯦ, ꯍꯧꯖꯤꯛ ꯍꯧꯖꯤꯛꯀꯤ ꯑꯣꯏꯅ 1800ꯗ ꯊꯥꯖꯔꯤ꯫ ꯃꯊꯪꯒꯤ ꯗꯥꯏꯅꯤꯡ ꯇꯦꯕꯜ ꯃꯥꯟꯕ ꯃꯣꯔꯥ ꯑꯁꯤ ꯃꯦꯇꯔꯤꯌꯦꯜꯒ ꯄꯨꯟꯅ ꯂꯧꯔꯒ ꯁꯥꯕ ꯃꯇꯝꯗ ꯂꯨꯄꯥ 3500 ꯆꯪꯉꯤ꯫ ꯃꯍꯥꯛꯀꯤ ꯃꯃꯜ ꯑꯁꯤꯅ ꯂꯨꯄꯥ 7000ꯇꯒꯤꯅ 7500 ꯐꯥꯎꯒꯤ ꯃꯅꯨꯡꯗ ꯂꯧꯖꯒꯅꯤ꯫ ꯃꯣꯏꯔꯥꯡꯂꯣꯝꯗꯒꯤ ꯂꯥꯛꯄꯗꯅ ꯊꯝꯅꯥꯄꯣꯛꯄꯤ ꯀꯩꯊꯦꯜ ꯈꯤꯇꯪ ꯂꯥꯟꯊꯣꯔꯛꯑꯅꯤ꯫ ꯅꯤꯡꯊꯧꯈꯣꯡꯂꯣꯝꯗꯒꯤ ꯂꯥꯛꯄꯗꯅ ꯊꯝꯅꯥꯄꯣꯛꯄꯤ ꯀꯩꯄꯥ ꯒꯥꯔꯗꯦꯟ ꯍꯥꯏꯗꯅ ꯆꯥꯎꯅ ꯊꯥꯔꯒ ꯂꯩꯔꯝꯃꯅꯤ, ꯃꯗꯨꯗ ꯆꯪꯁꯤꯟꯕꯤꯔꯣ꯫ ꯃꯣꯔꯥ ꯄꯥꯝꯕꯤꯕ ꯏꯆꯤꯟ ꯏꯅꯥꯎꯁꯤꯡꯅ ꯄꯤꯖꯔꯤꯕ ꯀꯟꯇꯦꯛ ꯅꯝꯕꯔ ꯑꯁꯤꯗ ꯀꯣꯜ ꯇꯧꯁꯟꯕꯤꯔꯒ ꯑꯄꯥꯝꯕ ꯃꯣꯔꯥ ꯂꯧꯕꯤꯕ ꯌꯥꯒꯅꯤ꯫